ꯀꯔꯤ ꯑꯃꯨꯛ ꯁꯤꯔꯣꯟ ꯇꯧꯅꯩꯅꯣ ꯈꯪꯗꯦꯅꯦ ꯑꯁ ꯅꯨꯄꯥ ꯊꯣꯛꯇꯕ ꯅꯨꯄꯥꯗ ꯌꯨꯝ ꯄꯥꯟꯕꯁꯤꯗꯤꯅꯦ ꯈꯣꯏꯗꯧꯒꯁꯦ ꯕꯤꯔꯤ ꯕꯤꯔꯤ ꯍꯦꯛ ꯁꯥꯎꯅꯤꯡꯉꯦꯗ ꯌꯨꯝ ꯄꯥꯟꯕꯁꯤꯗꯤꯅꯦ ꯅꯨꯄꯥ ꯊꯣꯛꯄꯗ ꯅꯨꯄꯥꯗ ꯄꯥꯟꯒꯗꯕꯅꯤ ꯍꯩꯃꯥ ꯀꯩꯅꯣ ꯆꯩꯗꯨꯒ ꯇꯧꯔꯤꯗꯨꯅ ꯑꯩ ꯅꯨꯄꯥ ꯊꯣꯛꯑꯦ ꯆꯠ ꯍꯥꯏ ꯄꯛꯇꯦ ꯆꯩꯗꯨ ꯌꯥꯝ ꯍꯩꯅꯗꯦ ꯃꯄꯥꯟ ꯊꯝꯁꯨ ꯆꯠ ꯍꯩꯃꯥ ꯀꯩꯅꯣꯅꯦ ꯃꯁꯤ ꯆꯩꯒ ꯀꯜꯂꯒꯅꯤ Kailan nang tayo? Pabong, ay nupa to eh. Tumli. ꯑꯩꯅ ꯃꯄꯥ ꯑꯣꯏꯔꯕꯗꯤ ꯏꯁꯥꯒꯤꯗꯃꯛ ꯑꯩꯅ ꯂꯣꯏꯅ ꯍꯣꯠꯅꯒꯅꯤ ꯃꯃꯥ ꯅꯪꯅ ꯑꯗꯨꯛ ꯋꯥꯅ ꯍꯣꯠꯅꯗꯣꯏ ꯁꯔꯨꯛꯄꯨꯗꯤ ꯑꯩꯈꯣꯏ ꯑꯅꯤꯒꯤ ꯃꯔꯛꯇꯒꯤ ꯊꯋꯥꯏꯅ ꯈꯣꯏꯗꯥꯕ ꯃꯄꯥ ꯑꯃ ꯈꯜꯂꯣꯗꯅ ꯃꯥꯗꯤ ꯃꯁꯥ ꯂꯩꯔꯕꯅꯤ ꯑꯇꯣꯝꯕꯤ ꯑꯣꯏꯒꯗꯧꯕꯒꯤ ꯁꯔꯨꯛ ꯄꯥꯈꯪ ꯑꯩꯕꯨ ꯑꯣꯏꯅ ꯅꯨꯡꯁꯤꯕꯤꯔꯣꯗꯅ ꯑꯉꯥꯡ ꯌꯥꯎꯔꯤ ꯂꯝꯕꯤ ꯊꯥꯗꯣꯛ ꯑꯉꯥꯡ ꯌꯥꯎꯔꯤ ꯍꯥꯏꯅꯤ ꯃꯃꯥꯅ ꯃꯤ ꯎꯁꯤꯠꯇꯕ ꯇꯧꯒꯅꯨ ꯎꯁꯤꯠꯇꯗꯕꯒꯤ ꯅꯠꯇꯦ ꯅꯨꯡꯁꯤꯖꯕꯗꯨꯒꯤ ꯋꯥꯅꯤ ꯆꯠꯁꯤ ꯆꯥꯁꯦ ꯈꯨꯖꯤꯟ ꯁꯪꯉꯤꯉꯩꯗ ꯏꯟꯊꯣꯛꯈ꯭ꯔꯕ 이마부 꼴리 खितंग सानबिरकेरा इमा ꯍꯣꯏ ꯍꯣꯏ ꯏꯃꯥ ꯁꯥꯜꯂꯒꯦꯀꯣ ꯏꯆꯥꯒꯤ ꯁꯥ ꯁꯥꯜꯂꯒꯦ ꯑꯁ ꯍꯩꯃꯥ ꯀꯩꯗꯧꯔꯒꯦ ꯆꯥꯛ ꯑꯝꯇ ꯊꯣꯡꯕꯤꯗ꯭ꯔꯤꯕ ꯇꯧꯔꯤꯁꯤꯕꯣ Loire. ꯅꯠꯇꯦ ꯄꯩꯁꯥꯁꯤ ꯀꯦꯝ ꯊꯣꯛꯇꯕ ꯃꯣꯏ ꯄꯥꯕꯨꯡꯅ ꯑꯁꯨꯛ ꯌꯥꯝ ꯌꯥꯍꯧ ꯊꯦꯡꯉꯤꯁꯤꯕꯣ ꯀꯩꯒꯤꯅꯣꯕ Pabong tar ne oiba. Ngam na ba nang lui hon ge kedo. ꯀꯩꯅꯣ ꯉꯝꯅꯕ ꯍꯥꯏꯕꯣ ꯑꯩꯕꯨ ꯉꯁꯤꯗꯤ ꯇꯣꯂꯣꯞ ꯂꯧꯕ ꯅꯨꯃꯤꯠꯅꯦꯅ ꯉꯔꯥꯡ ꯅꯨꯃꯤꯗꯥꯡ ꯄꯨꯡ 2 ꯐꯥꯎꯕ ꯅꯠꯇ꯭ꯔꯣ ꯈꯔ ꯉꯟꯅ ꯆꯠꯁꯦꯅ ꯌꯥꯝ ꯀꯟꯅ ꯍꯥꯏꯗꯣ Nang di pungani hek tabaga nang di hangoi borabi sadra go na ko tungre. Nang tunggi baga idi nang nganga ani na hogolaga iru maitha jarga sa ising loi salabane. Nang gi iru janaba ising loi lumba thamama bane. Singba nang ngamme na ngang ai na panga ngang dong ni oiba. ꯑꯗꯨꯗꯤ ꯅꯪ ꯃꯔꯝ ꯌꯥꯝ ꯃꯣꯛꯏꯅ ꯑꯗꯣ ꯍꯣꯔꯦꯟ ꯇꯣꯂꯣꯞ ꯍꯦꯛ ꯂꯧꯊꯣꯛꯄꯒ ꯅꯪ ꯌꯥꯝ ꯆꯥꯅꯤꯡꯕ ꯄꯣꯠ ꯑꯃ ꯂꯩꯕꯤꯒꯦ ꯀꯔꯤ ꯂꯩꯕꯤꯌꯨꯒꯦ Chicken lollipop le ro. ꯂꯣꯂꯤꯄꯣꯞ ꯂꯩꯒꯦ ꯀꯩꯗꯧꯔꯒꯦ